ꯍꯦꯜꯂꯣ ꯒꯥꯏꯁ, ꯑꯍꯥꯟꯕꯃꯛꯇ ꯉꯁꯤ ꯀꯪꯂꯩꯄꯥꯛꯅ ꯚꯤꯌꯨꯋꯔ ꯃꯌꯥꯝꯕꯨ ꯇꯔꯥꯝꯅ ꯑꯣꯛꯆꯔꯤ꯫ ꯑꯗꯨꯒ ꯑꯩ ꯁꯕꯁꯀ꯭ꯔꯥꯏꯕꯔꯁꯤꯡꯅꯀꯣ, ꯑꯩꯕꯨ ꯅꯨꯡꯁꯤꯕꯤꯕꯁꯤꯡꯅ "ꯀꯩ ꯇꯧꯔꯒꯦ, ꯕ꯭ꯂꯣꯒ ꯁꯦꯝꯃꯛꯇ꯭ꯔꯗꯤ ꯈꯣꯠꯇ꯭ꯔꯗꯤ?" ꯃꯌꯥꯝ ꯍꯥꯏ꯫ ꯑꯗꯣ ꯁꯦꯝꯅꯤꯡꯕ ꯐꯥꯎꯗꯦꯕ꯫ ꯀꯃꯥꯏꯅ ꯐꯥꯎꯗ꯭ꯔꯤꯅꯣ? ꯉꯁꯥꯏꯕꯨꯛ ꯆꯠꯂꯦ, ꯁꯤꯐꯥꯏ ꯑꯔꯥꯡꯕ ꯉꯥꯛꯇ, ꯃꯌꯥꯡ ꯁꯤꯐꯥꯏꯗꯩ ꯀꯔꯤꯗꯒꯤ꯫ ꯑꯗꯣ ꯑꯁꯤꯗ ꯕꯣꯝ ꯂꯩꯔꯝꯃꯦ, ꯑꯁꯤꯗ ꯕꯣꯝ ꯄꯣꯈꯥꯏꯔꯦ, ꯑꯗꯨꯗꯒꯤ ꯍꯌꯦꯡ ꯀꯔꯤ ꯑꯣꯏꯔꯛꯀꯅꯤ, ꯍꯪꯆꯤꯠ ꯀꯔꯤ ꯑꯣꯏꯔꯛꯀꯅꯤꯅ ꯌꯥꯝꯅ ꯆꯔꯥꯡꯅꯕ ꯑꯃ ꯂꯩꯕ ꯍꯥꯏꯇꯥꯔꯦ꯫ ꯊꯃꯣꯏꯗ ꯇꯪꯗꯨ ꯂꯩꯇꯥꯗꯕ ꯐꯤꯕꯝ ꯑꯃ ꯂꯩꯕꯅꯤꯅ, ꯑꯁ, ꯀꯣꯏꯕ ꯆꯠꯅꯤꯡꯕꯒꯤ ꯐꯤꯜꯒ ꯑꯝꯇ ꯐꯥꯎꯗꯦꯕ꯫ ꯂꯥꯡꯅꯤꯡꯕ ꯀꯣꯏꯅꯤꯡꯕ ꯑꯝꯇ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟꯁꯤꯗ꯫ ꯑꯗꯨꯕꯨ ꯑꯩ ꯁꯤꯒꯤ ꯆꯦꯅꯦꯜꯁꯤꯗꯀꯣ ꯁꯨꯃꯥꯏꯅ ꯐꯝꯃꯒ ꯉꯥꯡꯕ ꯚꯤꯗꯤꯑꯣꯁꯦ ꯁꯦꯝꯃꯣꯏ, ꯃꯄꯥꯟ ꯊꯣꯛꯄꯩ ꯉꯥꯛꯇ ꯁꯦꯝꯒꯦ, ꯏꯟꯗꯣꯔ ꯚꯤꯗꯤꯑꯣ ꯍꯥꯞꯄꯣꯏꯅ ꯈꯟꯕꯅꯦ꯫ ꯑꯗꯨ ꯇꯥꯔꯗꯤ ꯁꯤꯅ ꯂꯥꯁ ꯚꯤꯗꯤꯑꯣ ꯑꯣꯏꯔꯅꯤ ꯍꯥꯏꯇꯥꯔꯦ꯫ ꯍꯧꯖꯤꯛ ꯂꯩꯔꯤꯕ ꯃꯅꯤꯄꯨꯔꯒꯤ ꯏꯁꯨꯁꯤꯗꯀꯣ, ꯈꯪꯕ꯭ꯔꯥ? ꯍꯣꯏ, ꯑꯈꯪ ꯑꯍꯩ ꯃꯌꯥꯝꯅ ꯅꯩꯅꯕꯤꯔꯦ, ꯃꯌꯥꯝꯅ ꯍꯥꯏꯅꯕꯤꯔꯦ, ꯑꯗꯨ ꯇꯥꯔꯁꯨ ꯑꯩꯒꯤ ꯑꯣꯏꯕ ꯋꯥꯍꯪ ꯈꯔ ꯍꯪꯖꯒꯦꯕ, ꯍꯥꯏꯗꯤ ꯑꯉꯝꯕ ꯊꯕꯛꯁꯤꯡ ꯅꯠꯇ꯭ꯔꯒ ꯄ꯭ꯔꯖꯥ ꯃꯤꯌꯥꯝꯗ꯫ ꯍꯥꯏꯗꯤ ꯏꯁꯨꯁꯤꯗꯤ ꯐꯖꯅ ꯌꯥꯝꯃꯦ ꯍꯧꯖꯤꯛ ꯂꯩꯔꯤꯕ ꯏꯁꯨꯁꯤꯗ꯫ ꯑꯗꯣ ꯀꯃꯥꯏꯅ ꯍꯧꯗꯣꯛꯇꯣꯏꯅꯣ, ꯀꯥꯏ ꯃꯄꯥꯗꯒꯤ ꯍꯧꯗꯣꯛꯇꯣꯏꯅꯣ ꯍꯥꯏꯕꯁꯨ ꯈꯪꯗ꯭ꯔꯦ꯫ ꯍꯥꯏꯗꯤ ꯏꯊꯣꯛꯑꯒ ꯊꯝꯕꯁꯨ ꯅꯠꯇ꯭ꯔꯕꯅꯤꯅ꯫ ꯑꯗꯣ ꯋꯥꯈꯜꯗ ꯂꯥꯛꯄꯗꯣ ꯉꯥꯡꯒꯦ, ꯑꯗꯨꯒ ꯑꯁꯣꯏꯕ ꯑꯉꯥꯝꯕ ꯑꯗꯨ ꯍꯦꯟꯖꯟꯕ ꯋꯥ ꯌꯥꯎ ꯇꯥꯔꯁꯨ ꯅꯆꯥꯅꯤ ꯅꯅꯥꯎꯅꯤ ꯈꯜꯂꯒ ꯉꯥꯛꯄꯤꯒꯅꯤ ꯍꯥꯏꯕ ꯊꯥꯖꯕ ꯂꯩ ꯊꯃꯣꯏꯅꯨꯡꯗ꯫ ꯑꯗꯨꯅꯕꯨ ꯍꯥꯏꯖꯔꯤꯅꯤ꯫ ꯍꯥꯏꯗꯤ ꯑꯍꯥꯟꯕꯗ ꯑꯩꯈꯣꯏꯒꯤ ꯄꯥꯕꯨꯡ ꯁꯃꯔꯖꯤꯠꯀꯤ ꯃꯇꯥꯡꯁꯦ ꯁꯤꯗ ꯍꯥꯏꯐꯦꯠꯇꯪ ꯍꯥꯏꯒꯦꯕ꯫ ꯍꯥꯏꯗꯤ ꯄꯥꯕꯨꯡ ꯁꯃꯔꯖꯤꯠꯅ, ꯈꯪꯕ꯭ꯔꯥ, ꯍꯥꯏꯗꯤ ꯃꯅꯤꯄꯨꯔꯁꯤꯕꯨ ꯏꯟꯗꯤꯌꯥꯗꯒꯤ ꯇꯣꯉꯥꯟꯅ ꯂꯩꯔꯦ, ꯅꯤꯡꯕ ꯇꯝꯃꯦꯅ ꯂꯥꯎꯊꯣꯛꯈꯤꯕ ꯃꯇꯝꯗꯀꯣ, ꯃꯍꯥꯛꯁꯦ FIR ꯆꯜꯂꯦꯕ꯫ ꯍꯥꯏꯗꯤ ꯃꯍꯥꯛꯁꯦ ꯐꯥꯒꯠꯅꯕ ꯇꯧꯋꯦꯕ꯫ ꯍꯥꯏꯗꯤ ꯃꯍꯥꯛ ꯍꯧꯖꯤꯛ ꯃꯅꯤꯄꯨꯔ ꯂꯥꯛꯄꯒ ꯐꯥꯗ꯭ꯔꯣꯝꯅꯤꯀꯣ, ꯆꯦꯟꯕꯒ ꯌꯥꯔꯣꯏ, ꯃꯅꯤꯄꯨꯔ ꯌꯧꯔꯛꯄꯒ ꯃꯥ ꯑꯥ ꯂꯩꯕꯒꯤ ꯐꯥꯕ ꯉꯝꯗꯕꯩ ꯋꯥꯅꯦꯕ꯫ ꯑꯗꯨ ꯆꯨꯝꯃꯦꯕ, ꯆꯨꯝꯃꯦ ꯍꯥꯏꯕꯗꯤ, ꯈꯪꯕ꯭ꯔꯥ, ꯁꯨꯃꯥꯏꯅ ꯌꯥꯗꯦꯕ꯫ ꯍꯥꯏꯗꯤ ꯁꯨꯃꯥꯏꯅ ꯑꯩꯈꯣꯏꯒꯤ ꯚꯥꯔꯠꯁꯦ, ꯑꯩꯈꯣꯏꯒꯤ ꯏꯟꯗꯤꯌꯥꯁꯦ, ꯏꯟꯗꯤꯌꯥꯁꯤꯕꯨ ꯃꯆꯦꯠ ꯃꯆꯦꯠ ꯀꯥꯏꯅꯕ, ꯏꯟꯗꯤꯌꯥꯁꯤꯗꯒꯤ ꯇꯣꯡꯈꯥꯏ ꯇꯥꯅꯕꯒꯤ ꯃꯑꯣꯡꯗ ꯋꯥ ꯉꯥꯡꯕ ꯌꯥꯗꯦꯕ꯫ ꯁꯤ ꯏꯟꯗꯤꯌꯥꯒꯤ ꯂꯣꯅ ꯌꯥꯗꯦꯕ, ꯑꯥꯏꯟꯅ ꯌꯥꯗꯦꯕ꯫ ꯀꯩꯒꯨꯝꯕ ꯁꯤꯁꯦ ꯉꯥꯡ ꯇꯥꯔꯗꯤ, ꯈꯪꯕ꯭ꯔꯥ, ꯑꯦꯟꯇꯤ ꯏꯟꯗꯤꯌꯥꯅ ꯆꯤꯡꯉꯒ ꯃꯍꯥꯛꯇ ꯑꯆꯧ ꯑꯆꯧꯕ ꯗꯟꯗꯤ ꯀꯌꯥ ꯑꯃ ꯐꯪꯕ ꯌꯥꯏꯑꯕ꯫ ꯁꯤꯁꯦ ꯑꯩꯈꯣꯏ ꯏꯟꯗꯤꯌꯥ ꯃꯅꯨꯡ ꯂꯩꯕꯅꯤꯅ ꯑꯩꯈꯣꯏꯁꯨ ꯉꯥꯡꯕ ꯌꯥꯗꯦꯕ꯫ ꯑꯁꯤ ꯆꯨꯝꯃꯦꯕ꯫ ꯀꯩꯒꯨꯝꯕ, ꯈꯪꯕ꯭ꯔꯥ, ꯁꯤꯒꯤ ꯑꯥꯏꯟꯁꯦ, ꯁꯤꯒꯤ ꯑꯦꯛꯁꯦ ꯂꯩꯔꯝꯗꯕ ꯑꯣꯏꯇꯥꯔꯗꯤ, ꯈꯪꯕ꯭ꯔꯥ, ꯏꯟꯗꯤꯌꯥꯁꯦ, ꯈꯪꯕ꯭ꯔꯥ, ꯅꯤꯡꯇꯝꯕ ꯍꯦꯛ ꯐꯪꯉ ꯃꯇꯨꯡꯗꯀꯣ, ꯆꯍꯤ 10 ꯐꯥꯅꯀꯣ ꯏꯟꯗꯤꯌꯥ ꯍꯥꯏꯕꯁꯦ ꯂꯩꯔꯝꯃꯣꯏꯕ꯫ ꯍꯥꯏꯗꯤ ꯁꯥꯎꯠꯀꯤꯅ ꯑꯩꯈꯣꯏꯁꯨ ꯅꯤꯡꯇꯝꯕ ꯇꯥꯜꯂꯒꯦ, ꯑꯩꯈꯣꯏ ꯅꯣꯔꯠ ꯏꯁꯀꯤꯁꯨ ꯇꯥꯜꯂꯒꯦ, ꯑꯃꯒꯤꯁꯨ ꯇꯥꯜꯂꯒꯦ, ꯖꯝꯃꯨ ꯀꯥꯁꯃꯤꯔꯒꯤꯁꯨ ꯇꯥꯜꯂꯒꯦꯅ ꯃꯊꯪ ꯃꯊꯪ ꯇꯥꯟꯅꯉꯩ ꯃꯇꯝꯗ ꯃꯆꯦꯠ ꯃꯆꯦꯠ ꯀꯥꯏꯔ, ꯈꯪꯕ꯭ꯔꯥ? ꯑꯗꯣ ꯁꯤ ꯑꯦꯛꯁꯦ ꯌꯥꯝ ꯊꯤꯅ ꯐꯕ ꯑꯦꯛ ꯑꯃꯅꯦ ꯍꯥꯏꯖꯅꯤꯡꯉꯦꯕ ꯑꯩꯒꯤ ꯑꯣꯏꯅ꯫ ꯑꯗꯨꯃꯥꯏꯅ ꯍꯧꯖꯤꯛ ꯑꯩꯈꯣꯏ ꯃꯅꯤꯄꯨꯔꯒꯤ ꯑꯣꯏꯅꯁꯨ, ꯃꯅꯤꯄꯨꯔꯁꯤꯁꯨ ꯀꯥꯏꯕ ꯌꯥꯕ ꯃꯑꯣꯡ, ꯃꯅꯤꯄꯨꯔꯒꯤ ꯊꯨꯒꯥꯏꯕ ꯈꯣꯠꯀꯥꯏꯕ ꯌꯥꯕ ꯃꯑꯣꯡ ꯉꯥꯡꯉꯛꯑꯒꯗꯤ ꯀꯔꯤ ꯃꯔꯝꯒꯤ ꯃꯅꯤꯄꯨꯔꯒꯤ ꯑꯣꯏꯅꯗꯤ ꯑꯦꯛ ꯊꯝꯗ꯭ꯔꯤꯅꯣꯕ? ꯁꯤ ꯀꯣꯏꯁꯟ ꯅꯝꯕꯔ 1꯫ ꯑꯥꯔꯇꯤꯀꯜ 3ꯗ ꯍꯥꯏꯒꯦ꯫ ꯑꯗꯨ ꯀꯃꯥꯏꯅ ꯍꯥꯏꯒꯦ ꯍꯥꯏꯕ ꯃꯇꯝꯗꯀꯣ, ꯌꯨꯅꯤꯌꯟ ꯄꯥꯔꯂꯤꯌꯥꯃꯦꯟꯅꯀꯣ, ꯈꯪꯕ꯭ꯔꯥ, ꯍꯥꯏꯗꯤ ꯏꯟꯗꯤꯌꯥꯗ ꯂꯩꯔꯤꯕ ꯁ꯭ꯇꯦꯠ, ꯁꯝꯅ ꯍꯥꯏꯔꯕꯗ ꯃꯅꯤꯄꯨꯔꯒꯨꯝꯕ ꯇꯦꯔꯤꯇꯣꯔꯤꯌꯦꯜꯁꯦ, ꯈꯪꯕ꯭ꯔꯥ, ꯃꯈꯣꯏꯅ ꯁꯦꯝꯅꯤꯡꯕ ꯃꯑꯣꯡꯗ ꯁꯦꯝꯕ ꯌꯥꯕ, ꯁꯨꯞꯅꯇꯒꯤ ꯏꯟꯗꯤꯌꯥ ꯁ꯭ꯇꯦꯠꯇꯨꯒꯤ ꯒꯣꯚꯔꯟꯃꯦꯟꯗ ꯃꯈꯣꯏꯒꯤ ꯑꯣꯄꯤꯅꯤꯌꯟ ꯈꯛꯇꯪ ꯐꯣꯡꯗꯣꯛꯍꯜꯂꯝꯒꯅꯤ꯫ ꯑꯣꯄꯤꯅꯤꯌꯟ ꯈꯛꯇꯪꯁꯦ ꯐꯣꯡꯗꯣꯛꯍꯟꯕ ꯈꯛꯇꯅꯦ꯫ ꯀꯔꯤꯒꯨꯝꯕ ꯁ꯭ꯇꯦꯠꯇꯨꯒꯤ ꯒꯣꯚꯔꯟꯃꯦꯟꯗꯨꯅꯀꯣ ꯌꯥꯗꯦ ꯍꯥꯏꯅ ꯌꯦꯠꯂꯁꯨ, ꯌꯥꯏ ꯍꯥꯏꯅ ꯌꯦꯠꯂꯁꯨ, ꯈꯪꯕ꯭ꯔꯥ, ꯃꯈꯣꯏꯅ ꯁꯦꯝꯅꯤꯡꯉꯒꯗꯤ, ꯈꯪꯕ꯭ꯔꯥ, ꯑꯗꯨꯝ ꯁꯦꯝꯕ ꯌꯥꯏ꯫ ꯑꯗꯨꯒ ꯁꯤꯒꯤ ꯑꯥꯔꯇꯤꯀꯜ 3ꯁꯤꯗ, ꯈꯪꯕ꯭ꯔꯥ, ꯀ꯭ꯂꯣꯖ ꯑꯃ ꯍꯥꯞꯄ ꯉꯝꯗ꯭ꯔꯤꯁꯦ ꯀꯔꯤꯒꯤꯅꯣꯕ? ꯑꯗꯨ ꯑꯣꯏ ꯇꯥꯔꯗꯤ ꯃꯈꯥ ꯇꯥꯅ ꯑꯗꯨꯝ ꯂꯥꯛꯈꯤꯅꯤ, ꯃꯈꯥ ꯇꯥꯅ ꯁꯤꯒꯨꯝꯕ ꯄ꯭ꯔꯣꯕ꯭ꯂꯦꯝꯁꯦ ꯑꯗꯨꯝ ꯂꯥꯛꯀꯅꯤ꯫ ꯁꯤ ꯑꯩꯈꯣꯏ ꯁꯝꯅ ꯍꯥꯏꯔꯕꯗ ꯍꯧꯖꯤꯛ ꯅꯥꯒꯥ ꯑꯦꯀꯣꯔꯗꯀꯤ ꯄ꯭ꯔꯣꯕ꯭ꯂꯦꯝꯁꯦ, ꯈꯪꯕ꯭ꯔꯥ, ꯍꯧꯖꯤꯛ ꯀꯟꯀ꯭ꯂꯨꯖꯟ ꯐꯪꯉꯦ, ꯍꯧꯖꯤꯛ ꯑꯩꯈꯣꯏꯅ ꯄꯥꯝꯕꯁꯦ ꯐꯪꯉꯦꯅ ꯂꯧꯔꯁꯨ, ꯈꯪꯕ꯭ꯔꯥ, ꯆꯍꯤ 5 ꯐꯥꯅ ꯑꯩꯈꯣꯏ ꯇꯪꯗꯨ ꯂꯩꯇꯥꯅ ꯂꯩꯕ ꯉꯝꯃꯣꯏꯕ ꯑꯩꯈꯣꯏ ꯃꯅꯤꯄꯨꯔꯁꯦ꯫ ꯈꯔ ꯂꯩꯔꯒ ꯑꯃꯨꯛ ꯏꯁꯨ ꯑꯃꯃꯨꯛ ꯂꯥꯛꯀꯅꯤ, ꯈꯔ ꯂꯩꯔꯒ ꯑꯃꯒꯤ ꯏꯁꯨ ꯑꯃꯨꯛ ꯂꯥꯛꯀꯅꯤ, ꯈꯔ ꯂꯩꯔꯒ ꯑꯃꯒꯤ ꯏꯁꯨ ꯑꯃꯨꯛ ꯂꯥꯛꯀꯅꯤ꯫ ꯄꯦꯟꯗꯕ ꯃꯌꯥꯝ ꯑꯃ ꯂꯥꯛꯄꯗꯨꯅꯀꯣ, ꯄꯦꯟꯗꯕ ꯃꯌꯥꯝꯅꯀꯣ ꯏꯁꯨ ꯑꯗꯨꯝ ꯊꯣꯛꯂꯛꯀꯣ, ꯆꯥꯎꯈꯠꯄ ꯁꯨꯡꯉꯝ ꯉꯝꯃꯣꯏꯕ꯫ ꯑꯩꯈꯣꯏ ꯏꯟꯗꯤꯌꯥꯁꯤꯗꯤ ꯀꯥꯏꯕ ꯌꯥꯗꯦ꯫ ꯑꯗꯨ ꯑꯩꯈꯣꯏ ꯅꯈꯣꯏꯒꯤ ꯃꯆꯥ ꯃꯆꯥꯗꯨꯗꯤ ꯀꯥꯏꯅꯤꯡꯉ ꯀꯥꯏꯖꯧ, ꯀꯥꯏꯅꯤꯡꯗ꯭ꯔ ꯇꯣꯛꯆꯅꯨ, ꯑꯩꯈꯣꯏ ꯏꯟꯗꯤꯌꯥ ꯀꯥꯏꯗꯅ ꯂꯣꯏꯔꯦꯕ꯫ ꯑꯗꯨꯒꯨꯝꯕ ꯑꯦꯛ, ꯑꯗꯨꯒꯨꯝꯕ ꯂꯣꯗꯣ ꯑꯗꯨ ꯑꯩꯈꯣꯏ ꯍꯥꯏꯐꯝ ꯊꯣꯛꯇꯕ꯭ꯔꯕ? ꯑꯩꯈꯣꯏ ꯁꯤ ꯁꯦꯝꯕ ꯌꯥꯗꯕ꯭ꯔꯕ? ꯁꯤꯒꯨꯝꯕꯗ ꯍꯥꯏꯍꯟꯕ ꯍꯥꯞꯍꯟꯕꯁꯤꯗ ꯀꯔꯤ ꯑꯀꯥꯏꯕ ꯂꯩꯒꯦꯕ? ꯁꯤ ꯄ꯭ꯔꯖꯥ ꯃꯤꯆꯝ ꯑꯃ ꯑꯣꯏꯅ ꯑꯩ ꯈꯪꯗꯦꯀꯣ, ꯈꯪꯗꯕꯒꯤ ꯍꯪꯉꯤꯅꯦ꯫ ꯑꯗꯨ ꯁꯤ ꯑꯉꯝ ꯑꯊꯧꯁꯤꯡꯅ, ꯑꯈꯪ ꯑꯍꯩꯁꯤꯡꯅ ꯄꯥꯎꯈꯨꯝ ꯄꯤꯕꯤꯔꯛꯑꯣꯕ, ꯁꯤꯒꯤ ꯀꯣꯏꯁꯟ ꯑꯃ ꯂꯩꯔꯦ꯫ ꯑꯗꯨꯒ ꯍꯧꯖꯤꯛ ꯇꯣꯡꯈꯥꯏ ꯇꯥꯅꯤꯡꯉꯤꯕ ꯀꯥꯡꯂꯨꯞꯁꯤꯡ, ꯁꯝꯅ ꯍꯥꯏꯔꯕꯗꯀꯣ, ꯁ꯭ꯇꯦꯠ, ꯁꯝꯅ ꯍꯥꯏꯔꯕꯗ ꯀꯟꯇ꯭ꯔꯤꯒꯤ ꯑꯣꯏꯅ ꯑꯩꯈꯣꯏ ꯃꯅꯤꯄꯨꯔꯗ ꯇꯣꯡꯈꯥꯏ ꯇꯥꯅꯤꯡꯉꯤ꯫ ꯑꯗꯣ ꯑꯩꯈꯣꯏ ꯃꯅꯤꯄꯨꯔꯗ ꯂꯩꯔꯤꯕ ꯐꯨꯔꯨꯞ ꯆꯥ ꯀꯌꯥ ꯑꯃꯁꯨ ꯇꯣꯡꯈꯥꯏ ꯇꯥꯅꯤꯡꯕꯒꯤ ꯐꯤꯕꯝ ꯂꯩꯔꯤ ꯃꯅꯤꯄꯨꯔꯗꯒꯤ ꯑꯣꯏꯅ꯫ ꯁꯤ ꯇꯣꯡꯈꯥꯏ ꯇꯥꯅꯤꯡꯕꯒꯤ ꯋꯥꯈꯜꯂꯣꯟ ꯊꯣꯛꯂꯛꯏꯁꯦ ꯀꯩ ꯃꯇꯥꯡꯗꯩꯅꯣꯅ, ꯑꯩꯒꯤ ꯑꯣꯏꯕ ꯋꯥꯈꯜꯂꯣꯟꯅꯤꯀꯣ, ꯁꯤ ꯆꯨꯝꯃꯝꯕ ꯌꯥꯏ, ꯂꯥꯜꯂꯝꯕ ꯌꯥꯏ, ꯁꯤꯅ ꯆꯨꯝꯃꯦ ꯍꯥꯏꯕꯗꯤ ꯅꯠꯇꯦꯀꯣ꯫ ꯁꯤ ꯋꯥꯈꯜꯂꯣꯟꯁꯦ ꯑꯩ ꯍꯥꯏꯐꯦꯠꯇꯪ ꯍꯥꯏꯒꯦꯕ꯫ ꯑꯩꯈꯣꯏ ꯏꯃꯨꯡ ꯃꯅꯨꯡ ꯑꯃ ꯂꯩꯔꯦ, ꯐꯦꯃꯤꯂꯤ ꯑꯃ ꯂꯩꯔꯦ, ꯐꯦꯃꯤꯂꯤꯗꯣ ꯃꯥꯏ ꯃꯆꯥꯅꯨꯄꯥꯗꯣ ꯅꯨꯄꯤ ꯊꯤꯔꯛꯑꯦ꯫ ꯀꯩꯒꯨꯝꯕ ꯃꯆꯥꯅꯨꯄꯥꯗꯣ ꯅꯨꯄꯤ ꯊꯤꯔꯛꯑꯒ ꯃꯃꯥ ꯃꯄꯥꯗꯨꯅ ꯑꯗꯨꯝ ꯊꯥꯛꯄ, ꯃꯃꯥ ꯃꯄꯥꯗꯨꯅ ꯕꯤꯖꯤꯅꯦꯁ ꯑꯆꯧꯕ ꯇꯧꯔꯒ ꯃꯃꯥ ꯃꯄꯥꯗꯨꯅ ꯑꯗꯨꯝ ꯊꯥꯛꯄ ꯃꯆꯥꯗꯣ ꯑꯣꯏꯇꯥꯔꯗꯤ, ꯀꯩꯗꯧꯅꯨꯡꯗ ꯃꯆꯥꯗꯣ ꯇꯣꯉꯥꯟꯅ ꯆꯥꯒꯦ ꯍꯥꯏꯕ ꯁꯨꯡꯍꯥꯏ ꯍꯥꯏꯔꯛꯑꯣꯏꯕ꯫ ꯁꯨꯡꯍꯥꯏ ꯍꯥꯏꯔꯣꯏ, ꯀꯩꯗꯧꯅꯨꯡꯗ ꯇꯣꯉꯥꯟꯅ ꯆꯥꯒꯦ ꯍꯥꯏꯕ꯫ ꯀꯩꯒꯨꯝꯕ ꯃꯆꯥꯁꯤꯡꯗꯨꯅꯀꯣ, ꯃꯁꯥ ꯃꯇꯣꯟꯗ ꯆꯥꯖꯕ, ꯃꯁꯥ ꯃꯇꯣꯟꯗ ꯍꯤꯡꯕ ꯉꯝꯖꯕ ꯑꯣꯏꯇꯥꯔꯗꯤ, ꯈꯪꯕ꯭ꯔꯥ, ꯅꯨꯡꯉꯥꯏꯅꯤꯡꯗꯕ ꯀꯅꯥꯝꯇ ꯂꯩ ꯄꯣꯠꯇꯦꯗ꯫ ꯅꯨꯡꯉꯥꯏꯅꯤꯡꯕꯗꯨꯅ, ꯈꯪꯕ꯭ꯔꯥ, ꯑꯩꯈꯣꯏ ꯇꯣꯉꯥꯟ ꯆꯥꯖꯔꯒꯦ ꯍꯥꯏꯕ ꯀꯝꯄꯜꯁꯔꯤꯅ ꯍꯥꯏꯔꯛꯀꯅꯦꯕ꯫ ꯑꯗꯨꯅ ꯏꯟꯗꯤꯌꯥꯗꯒꯤ ꯇꯣꯉꯥꯟꯅ ꯆꯥꯔꯒꯦ, ꯅꯠꯇ꯭ꯔꯒꯅ ꯑꯩꯈꯣꯏ ꯃꯅꯤꯄꯨꯔ ꯁ꯭ꯇꯦꯠꯇꯒꯤ ꯇꯣꯉꯥꯟꯅ ꯆꯥꯔꯒꯦ ꯍꯥꯏꯁꯦ ꯀꯔꯤ ꯃꯔꯝꯒꯤꯅꯣ ꯍꯥꯏꯅ, ꯑꯁꯤꯒꯤ ꯄꯣꯠꯁꯦ ꯍꯥꯟꯅ ꯀꯔꯤ ꯃꯔꯝꯗꯒꯤ ꯁꯤꯒꯤ ꯄꯣꯠꯁꯦ ꯊꯣꯛꯂꯛꯏꯅꯣ ꯍꯥꯏꯅꯀꯣ, ꯈꯪꯕ꯭ꯔꯥ, ꯑꯗꯨꯒꯤ ꯄꯣꯠꯇꯣ, ꯊꯣꯛꯂꯛꯏꯕ ꯄꯣꯠꯇꯣ ꯀꯗꯥꯏꯗꯅꯣ ꯍꯥꯏꯅ ꯌꯦꯡꯉ ꯃꯇꯨꯡꯗꯀꯣ, ꯑꯗꯨꯗ ꯁꯣꯂꯨꯁꯟ ꯇꯧꯕꯅꯀꯣ, ꯁꯣꯂꯨꯁꯟꯁꯦ ꯌꯥꯝ ꯊꯤꯅ ꯊꯨꯕ ꯑꯃꯁꯨꯡ ꯌꯥꯝ ꯀꯨꯏꯅ ꯆꯠꯄ, ꯌꯥꯝ ꯊꯤꯅ ꯂꯥꯁꯇꯤꯡ ꯑꯣꯏꯕ ꯁꯣꯂꯨꯁꯟ ꯑꯃ ꯑꯣꯏꯅꯦꯕ ꯑꯩ ꯋꯥꯈꯜꯂꯣꯟꯗ ꯂꯩꯖꯩ꯫ ꯁꯤ ꯆꯨꯝꯃꯝꯕ ꯌꯥꯏ, ꯂꯥꯜꯂꯝꯕ ꯌꯥꯏ, ꯃꯌꯥꯝ ꯍꯥꯏꯕꯤꯔꯛꯑꯣ꯫ ꯑꯗꯣ ꯃꯊꯪꯒꯤꯁꯤꯅ ꯆꯥꯎꯈꯠꯄ꯫ ꯍꯣꯏ, ꯑꯩꯈꯣꯏ ꯃꯅꯤꯄꯨꯔꯗꯁꯨ ꯏꯟꯇꯔꯅꯦꯁꯅꯦꯜ ꯑꯦꯌꯥꯔꯄꯣꯔꯠ ꯑꯣꯏꯗꯣꯔꯦꯀꯣ, ꯑꯩꯈꯣꯏ ꯃꯅꯤꯄꯨꯔꯒꯤ ꯏꯝꯐꯥꯜ ꯑꯦꯌꯥꯔꯄꯣꯔꯠꯁꯦ꯫ ꯑꯁꯤ ꯑꯃ ꯂꯩꯔꯦ, ꯑꯗꯨꯗꯒꯤ ꯔꯦꯜꯋꯦ ꯂꯥꯛꯇꯣꯔꯦ, ꯑꯗꯨꯗꯒꯤ ꯑꯩꯈꯣꯏꯒꯤ ꯃꯅꯤꯄꯨꯔꯁꯤꯗ ꯀꯩꯅꯣ ꯑꯣꯏꯗꯣꯏꯅꯦ, ꯍꯥꯏꯗꯤ ꯐꯣꯔꯦꯟ ꯀꯟꯇ꯭ꯔꯤꯒ, ꯍꯥꯏꯗꯤ ꯃ꯭ꯌꯥꯟꯃꯥꯔꯒ ꯐꯥꯎꯅꯕꯩꯁꯦ ꯑꯩꯈꯣꯏ ꯃꯅꯤꯄꯨꯔꯁꯤꯅ ꯒꯦꯠ ꯑꯣꯏꯗꯣꯏꯅꯦ꯫ ꯈ꯭ꯋꯥꯏꯗꯒꯤ ꯆꯥꯎꯈꯠꯄ ꯂꯝ ꯑꯃ ꯑꯣꯏꯔꯛꯇꯣꯏꯅꯦ ꯑꯩꯈꯣꯏ ꯃꯅꯤꯄꯨꯔꯁꯦ ꯀꯣ꯫ ꯈ꯭ꯋꯥꯏꯗꯒꯤ ꯆꯥꯎꯈꯠꯄꯗ ꯌꯥꯝ ꯊꯤꯅ ꯊꯨꯕ, ꯈ꯭ꯋꯥꯏꯗꯒꯤ, ꯍꯥꯏꯗꯤ ꯅꯣꯔꯠ ꯏꯁꯇ ꯂꯩꯕ ꯑꯇꯣꯞꯄ ꯁ꯭ꯇꯦꯠꯇꯒꯤ ꯈꯪꯕ꯭ꯔꯥ, ꯑꯩꯈꯣꯏ ꯃꯅꯤꯄꯨꯔꯒꯤ ꯁ꯭ꯇꯦꯠꯁꯤꯅ ꯈ꯭ꯋꯥꯏꯗꯒꯤ ꯃꯔꯥꯏꯕꯛ ꯐꯕ ꯁ꯭ꯇꯦꯠ ꯑꯃ ꯑꯣꯏꯌꯦꯕ꯫ ꯑꯗꯨ ꯑꯣꯏꯇꯥꯔꯁꯨ ꯈꯪꯕ꯭ꯔꯥ, ꯁꯤ ꯆꯥꯎꯈꯠꯄꯁꯤꯗ ꯈꯪꯕ꯭ꯔꯥ, ꯒꯣꯚꯔꯟꯃꯦꯟꯠꯅꯁꯨ ꯃꯌꯥꯝ ꯑꯃ ꯊꯥꯗꯔꯛꯏꯀꯣ, ꯑꯗꯨꯒꯤ ꯑꯗꯥꯒꯤ ꯀꯣꯔꯣꯔ ꯑꯁꯨꯛ ꯑꯗꯥ ꯑꯁꯨꯛ ꯑꯗꯥ ꯃꯌꯥꯝ ꯑꯃ ꯂꯥꯎꯔꯛꯏꯀꯣ꯫ ꯁꯤꯗ ꯑꯩ ꯀꯩꯅꯣꯝꯇ ꯍꯥꯏꯖꯒꯦꯕ, ꯁꯤꯒꯤ ꯆꯥꯎꯈꯠꯄꯁꯦꯀꯣ, ꯁꯤ ꯆꯥꯎꯈꯠꯄꯅꯦꯅ ꯀꯧꯕ ꯌꯥꯗꯦꯕ꯫ ꯁꯤꯗꯤ ꯆꯥꯎꯈꯠꯄꯅꯦ ꯁꯨꯡꯀꯧ ꯀꯧꯕ ꯌꯥꯗꯦ꯫ ꯑꯦꯛꯖꯥꯝꯄꯜ ꯑꯃ ꯄꯤꯖꯒꯦꯕ ꯈꯪꯕ꯭ꯔꯥ, ꯑꯩ ꯁꯝꯅ ꯍꯥꯏꯔꯕꯗ ꯈꯪꯕ꯭ꯔꯥ, ꯑꯩꯈꯣꯏ ꯌꯨꯝꯁꯦ ꯐꯨꯔꯥ ꯗꯣꯂꯥꯟꯗ ꯂꯩꯔꯦꯕ, ꯕꯤꯜꯗꯤꯡ ꯃꯊꯣꯟ ꯃꯊꯣꯟ, ꯃꯊꯣꯟ 5ꯃꯨꯛꯀ ꯋꯥꯡꯕ ꯐꯖꯈ꯭ꯔꯕ ꯐꯨꯔꯥ ꯗꯣꯂꯥꯟ ꯑꯃꯗ ꯂꯩꯔꯦꯕ꯫ ꯑꯗꯨ ꯑꯣꯏꯇꯥꯔꯁꯨ ꯑꯩꯈꯣꯏ ꯂꯩꯃꯤꯟꯅꯔꯤꯕ ꯑꯩꯈꯣꯏ ꯐꯦꯃꯤꯂꯤ ꯃꯦꯝꯕꯔꯁꯦ ꯃꯤ 10 ꯂꯩꯃꯤꯟꯅꯔꯦ ꯈꯜꯂꯦꯕ꯫ 10ꯁꯦ ꯈꯪꯕ꯭ꯔꯥ, ꯃꯤ 10 ꯑꯃ ꯃꯣꯠ ꯑꯝꯇ ꯆꯥꯟꯅꯗꯦꯕ꯫ ꯑꯩꯒꯤ ꯑꯄꯥꯝꯕꯅ ꯃꯥꯒꯤ ꯑꯄꯥꯝꯕ ꯑꯣꯏꯗꯦ, ꯃꯥꯒꯤ ꯑꯄꯥꯝꯕꯅ ꯃꯥꯒꯤ ꯑꯄꯥꯝꯕ ꯑꯣꯏꯗꯦ, ꯑꯃꯗꯨꯒꯤ ꯑꯄꯥꯝꯕꯅ ꯑꯃꯗꯨꯒꯤ ꯑꯄꯥꯝꯕ ꯑꯣꯏꯗꯦ꯫ ꯁꯨꯃꯥꯏꯅ ꯃꯣꯠ ꯑꯝꯇ ꯆꯥꯟꯅꯗꯦꯕ꯫ ꯑꯗꯨ ꯑꯣꯏꯇꯥꯔꯗꯤ ꯌꯨꯝꯗꯣ ꯈꯪꯕ꯭ꯔꯥ, ꯅꯨꯡꯉꯥꯏꯕ ꯌꯨꯝ ꯍꯥꯏꯗꯣ ꯀꯩꯗꯧꯅꯨꯡꯗ ꯁꯨꯡꯑꯣꯏ ꯑꯣꯏꯔꯣꯏꯕ꯫ ꯑꯗꯨ ꯆꯥꯎꯈꯠꯂꯦ ꯁꯨꯡꯍꯥꯏ ꯍꯥꯏꯕ꯫ ꯍꯣꯏ, ꯀꯥꯔ ꯑꯇꯥꯡ ꯑꯇꯥꯡꯕ ꯇꯣꯡꯖꯖꯅꯨ, ꯑꯇꯥꯡ ꯑꯇꯥꯡꯕ ꯂꯝ ꯐꯖ ꯐꯖꯕ ꯃꯐꯝꯗ ꯆꯠꯆꯖꯅꯨꯀꯣ, ꯑꯗꯨ ꯇꯥꯔꯗꯤ ꯃꯈꯣꯏꯒꯤꯗꯣ ꯆꯥꯎꯈꯠꯂꯦ ꯍꯥꯏꯕ ꯌꯥꯔꯣꯏ꯫ ꯃꯈꯣꯏꯒꯤ ꯏꯃꯨꯡ ꯐꯦꯃꯤꯂꯤꯗꯣ ꯀꯩꯗꯧꯅꯨꯡꯗ ꯅꯨꯡꯉꯥꯏꯔꯝꯃꯣꯏꯕ꯫ ꯑꯗꯨꯝ ꯊꯃꯣꯏꯁꯤꯗ ꯈꯪꯕ꯭ꯔꯥ, ꯑꯁ, ꯃꯥꯅ ꯀꯩ ꯍꯥꯏꯈꯔꯦ, ꯃꯥꯅ ꯀꯩ ꯇꯧꯈꯔꯦ, ꯑꯁ, ꯑꯩꯅ ꯉꯁꯥꯏ ꯇꯧꯕꯗꯨꯅ ꯃꯥꯅ ꯉꯥꯡꯉꯛꯏꯗꯨꯅ ꯀꯔꯤꯅꯣ, ꯁꯤ ꯇꯧꯔꯗꯤ ꯃꯥꯅ ꯀꯩ ꯉꯥꯡꯉꯛꯀꯅꯤ, ꯑꯁ, ꯍꯌꯦꯡꯅ ꯀꯅꯥꯅ ꯀꯩ ꯍꯥꯏꯔꯛꯇꯣꯏꯕ, ꯁꯨꯃꯥꯏꯅ ꯋꯥꯈꯜꯁꯦ ꯆꯔꯥꯡꯅꯔꯒ ꯈꯪꯕ꯭ꯔꯥ, ꯐꯅ ꯑꯍꯥꯎꯕ ꯍꯤꯟꯖꯥꯡ ꯃꯊꯦꯜ ꯊꯣꯡꯉꯁꯨ ꯈꯪꯕ꯭ꯔꯥ, ꯂꯩꯇꯥꯅ ꯆꯥꯕ ꯉꯝꯃꯣꯏꯕ꯫ ꯑꯗꯨꯒꯨꯝꯕ ꯆꯥꯎꯈꯠꯄꯗꯣ ꯑꯩꯈꯣꯏ ꯄꯥꯝꯗꯦꯕ꯫ ꯑꯩꯈꯣꯏ ꯌꯨꯠꯁꯤꯒꯤ ꯑꯣꯏꯅꯀꯣ ꯑꯗꯨꯒꯨꯝꯕ ꯆꯥꯎꯈꯠꯄꯗꯣ ꯄꯥꯝꯗꯦ꯫ ꯑꯩꯈꯣꯏꯅ ꯄꯥꯝꯖꯩꯁꯦ ꯈꯪꯕ꯭ꯔꯥ, ꯁꯧꯒ꯭ꯔꯤ ꯃꯇ ꯊꯣꯡꯖꯔꯁꯨ ꯈꯪꯕ꯭ꯔꯥ, ꯁꯧꯒ꯭ꯔꯤ ꯃꯇ ꯊꯣꯡꯖꯔꯁꯨ, ꯉꯥ ꯊꯥꯛꯇꯕꯤ ꯁꯧꯒ꯭ꯔꯤ ꯃꯇ ꯊꯣꯡꯖꯔꯁꯨꯀꯣ, ꯌꯨꯝꯁꯦꯀꯣ ꯐꯂꯣꯡꯅ ꯈꯥꯛꯑꯒ, ꯀꯩꯅꯣꯅ ꯗꯝꯕꯨꯔꯅ ꯀꯨꯞꯄꯗ ꯂꯩꯖ ꯇꯥꯔꯁꯨ ꯈꯪꯕ꯭ꯔꯥ, ꯑꯩꯈꯣꯏ ꯂꯩꯃꯤꯟꯅꯔꯤꯕ ꯑꯩꯈꯣꯏ 10ꯗ ꯄꯨꯟꯅ ꯅꯨꯡꯁꯤꯅꯅ ꯑꯩꯅ ꯀꯩ ꯄꯥꯝꯃꯤ, ꯃꯥꯅ ꯀꯩ ꯄꯥꯝꯃꯤ, ꯇꯥꯊꯣꯛ ꯇꯥꯁꯤꯟ ꯇꯧꯅꯒꯗ ꯍꯤꯟꯖꯥꯡꯗꯣ ꯑꯔꯩ ꯑꯔꯩꯇ ꯌꯦꯟꯅ ꯌꯦꯟꯅ ꯆꯥꯃꯤꯟꯅꯕꯗꯣ, ꯑꯗꯨꯃꯥꯏꯅ ꯍꯤꯡꯕꯗꯣ ꯄꯥꯝꯃꯦꯕ ꯑꯁꯦꯡꯕꯒꯤ꯫ ꯑꯗꯨꯅ ꯈꯪꯕ꯭ꯔꯥ, ꯌꯨꯝꯊꯣꯡ ꯈꯨꯗꯤꯡꯒꯤꯀꯣ ꯍꯦꯂꯤꯀꯣꯞꯇꯔ ꯌꯦꯟꯖꯅꯨꯕ꯫ ꯍꯧꯖꯤꯛ ꯂꯩꯔꯤꯕ ꯁꯤꯆꯨꯋꯦꯁꯟꯁꯤꯗ ꯈꯪꯕ꯭ꯔꯥ, ꯑꯩꯈꯣꯏ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯤꯗ ꯈꯪꯕ꯭ꯔꯥ, ꯌꯨꯝꯊꯣꯡ ꯈꯨꯗꯤꯡꯒꯤ ꯒꯣꯚꯔꯟꯃꯦꯟꯠꯅ, ꯁꯦꯟꯇ꯭ꯔꯦꯜ ꯒꯣꯚꯔꯟꯃꯦꯟꯠꯅ ꯍꯦꯂꯤꯀꯣꯞꯇꯔ ꯑꯃꯃꯝ ꯄꯤꯔꯅꯦ, ꯌꯦꯜꯂꯖꯅꯨꯕ ꯑꯩꯈꯣꯏ ꯃꯅꯤꯄꯨꯔꯁꯦ ꯆꯥꯎꯈꯠꯅꯕꯒꯤꯗꯃꯛꯇꯅꯦꯅ꯫ ꯀꯩꯗꯧꯅꯨꯡꯗ ꯆꯥꯎꯈꯠꯄ ꯉꯝꯃꯣꯏꯕ ꯁꯤꯒꯤ ꯁꯤꯆꯨꯋꯦꯁꯟꯗ ꯂꯩꯔꯗꯤ꯫ ꯑꯃꯒ ꯑꯃꯒ ꯄꯥꯎ ꯐꯥꯎꯅꯗꯦ, ꯑꯃꯒ ꯑꯃꯒ ꯅꯨꯡꯁꯤꯅꯕ ꯌꯥꯝ ꯋꯥꯠꯂꯦ, ꯑꯃꯒ ꯑꯃꯒ ꯑꯝꯇ ꯌꯥꯗ꯭ꯔꯦ, ꯑꯝꯇ ꯌꯥꯗ꯭ꯔꯦ꯫ ꯑꯗꯨꯅ ꯁꯤꯁꯦ ꯀꯔꯤ ꯍꯥꯟꯅ ꯇꯧꯕ ꯇꯥꯏ? ꯑꯩꯈꯣꯏ ꯃꯁꯦꯟ ꯂꯩꯃꯤꯟꯅꯔꯤꯕ ꯐꯨꯔꯨꯞꯆꯥ ꯃꯌꯥꯝꯁꯦ ꯈꯪꯕ꯭ꯔꯥ, ꯑꯩꯈꯣꯏ ꯃꯩꯍꯧꯔꯣꯟꯗꯒꯤ ꯂꯩꯔꯛꯏꯕꯁꯤꯡꯁꯦ ꯁꯨꯃꯥꯏꯅ ꯃꯇꯝ ꯑꯃꯗ ꯏꯟꯗꯤꯌꯥ ꯒꯣꯚꯔꯟꯃꯦꯟꯠ ꯂꯥꯛꯇ꯭ꯔꯤꯉꯩꯗ ꯂꯩꯔꯝꯕꯗꯣ ꯑꯗꯨꯃꯥꯏꯅ ꯂꯩꯅꯕ ꯍꯣꯠꯅꯕꯤꯕ ꯃꯊꯧ ꯇꯥꯏꯌꯦꯕ꯫ ꯁꯤ ꯀꯅꯥꯅ ꯇꯧꯗꯣꯏꯅꯣ? ꯑꯉꯝ ꯑꯊꯧꯅ ꯇꯧꯒꯗꯕꯅꯦꯕ꯫ ꯂꯤꯗꯔꯅ ꯇꯧꯕ, ꯀꯔꯤ ꯃꯔꯝꯒꯤ ꯂꯤꯗꯔꯅꯣ? ꯑꯩꯈꯣꯏ ꯃꯌꯥꯝꯅ ꯈꯟꯒꯠꯂꯒ ꯀꯔꯤ ꯃꯔꯝꯒꯤ ꯂꯤꯗꯔ ꯑꯣꯏꯍꯜꯂꯤꯅꯣ ꯍꯥꯏꯗꯤ ꯁꯪꯒꯨꯝꯕꯁꯦ ꯇꯧꯅꯕꯒꯤꯗꯃꯛꯇꯅꯦꯕ꯫ ꯁꯪꯒꯨꯝꯕ ꯇꯧꯕ ꯉꯝꯃꯣꯏꯗꯕ ꯇꯥꯔꯗꯤ ꯂꯤꯗꯔ ꯑꯣꯏꯕꯒꯤ ꯀꯩ ꯀꯥꯟꯅꯔꯤꯒꯦ? ꯇꯣꯛꯊꯣꯛꯑꯣ, ꯀꯥꯟꯅꯗꯦ꯫ ꯑꯉꯝꯕ ꯃꯤ ꯃꯔꯥꯏ ꯊꯣꯛꯆꯖꯅꯨ꯫ ꯍꯣꯏ, ꯑꯩꯅ ꯇꯧ ꯍꯥꯏꯔꯛꯑꯁꯨ ꯈꯪꯕ꯭ꯔꯥ? ꯍꯣꯏ, ꯀꯃꯦꯟꯗ ꯌꯥꯝꯅꯤ, "ꯅꯪ ꯑꯣꯏꯅ ꯇꯧꯔꯣꯗꯅ" ꯍꯥꯏꯔꯛꯄꯗꯨ ꯁꯨꯡꯁꯣꯏ ꯁꯣꯏꯗꯅ ꯌꯥꯝꯅ꯫ ꯑꯩ ꯑꯣꯏꯅ ꯇꯧꯕ ꯉꯝꯃꯣꯏꯕ꯫ ꯇꯧꯕ ꯉꯝꯗꯕꯒꯤ ꯑꯩ ꯍꯧꯖꯤꯛ ꯂꯤꯗꯔ ꯑꯣꯏꯗ꯭ꯔꯤꯅꯦꯕ꯫ ꯑꯩ ꯄ꯭ꯔꯖꯥ ꯃꯤꯆꯝ ꯑꯣꯏꯅ ꯂꯩꯅꯦꯕ꯫ ꯑꯗꯨ ꯇꯥꯔꯁꯨ ꯃꯈꯣꯏ ꯆꯣꯡꯊꯣꯔꯛꯏꯕꯁꯤꯡꯗꯨꯗꯤ ꯂꯤꯗꯔ ꯑꯣꯏꯕ ꯉꯝꯅꯦꯅ ꯆꯣꯡꯊꯣꯔꯛꯏꯅꯦꯕ꯫ ꯑꯗꯨꯒꯨꯝꯕꯗꯣ ꯉꯝꯒꯅꯤ, ꯑꯗꯨꯒꯨꯝꯕꯗꯣ ꯇꯧꯕꯤꯔꯛꯀꯅꯤ ꯍꯥꯏꯕꯒꯤ ꯑꯁꯥꯗꯅꯤ ꯑꯩꯈꯣꯏꯅ ꯚꯣꯠ ꯊꯥꯗꯈ꯭ꯔꯤꯁꯦ꯫ ꯑꯩꯈꯣꯏꯅ ꯂꯤꯗꯔ ꯑꯣꯏꯍꯜꯂꯤꯁꯦ꯫ ꯕꯣꯁ ꯅꯠꯇꯦꯀꯣ ꯑꯣꯏꯔꯤꯁꯦ, ꯂꯤꯗꯔꯅꯤꯀꯣ꯫ ꯂꯤꯗꯔ ꯍꯥꯏꯕꯒ ꯕꯣꯁ ꯍꯥꯏꯕꯁꯦ ꯌꯥꯝ ꯊꯤ ꯈꯦꯠꯅꯩ, ꯃꯈꯣꯏ ꯑꯅꯤꯒꯤ ꯗꯤꯐꯤꯅꯦꯁꯟꯁꯦ꯫ ꯑꯗꯨꯒ ꯑꯩꯒꯤ ꯃꯊꯪꯒꯤ ꯄꯣꯏꯟꯠꯗꯤ ꯃꯊꯛ ꯊꯪꯕꯅ ꯌꯥꯗꯦ ꯍꯥꯏꯕ ꯄꯣꯏꯟꯠ꯫ ꯁꯤ ꯋꯥꯔꯤ ꯌꯥꯝ ꯊꯤ ꯅꯨꯡꯁꯤꯕ ꯋꯥꯔꯤꯅꯦ꯫ ꯑꯩꯈꯣꯏ ꯏꯃꯥꯟꯅꯕ ꯑꯃ ꯈꯪꯕ꯭ꯔꯥ, ꯃꯍꯥꯛ ꯀꯃꯥꯟꯗꯣ ꯑꯣꯏꯅ ꯂꯩꯕꯅꯦ꯫ ꯑꯩꯒꯤ ꯀ꯭ꯂꯥꯁꯃꯦꯠꯅꯦ, ꯌꯥꯝ ꯂꯨꯅ ꯇꯤꯟꯃꯤꯟꯅꯔꯛꯄ ꯏꯃꯥꯟꯅꯕꯅꯦ꯫ ꯃꯆꯥ ꯃꯁꯨꯅꯤꯀꯣ, ꯀꯩꯅꯣ, ꯁ꯭ꯇꯥꯔ ꯅꯨꯡꯒꯗꯤ ꯀꯩꯝ ꯀꯥꯗꯦꯕ꯫ ꯃꯥ ꯀꯣꯟꯁꯇꯦꯕꯜ ꯑꯣꯏꯅ ꯂꯩꯖꯕꯅꯦꯀꯣ꯫ ꯃꯍꯥꯛꯅ ꯋꯥꯔꯤ ꯇꯧꯋꯦꯕ, ꯏꯁꯨ ꯑꯃꯒꯤ ꯃꯇꯥꯡ, ꯏꯁꯨꯗꯣ ꯑꯩ ꯍꯥꯏꯔꯔꯣꯏꯒꯦꯕꯀꯣ꯫ ꯃꯍꯥꯛꯅ ꯋꯥꯔꯤ ꯇꯧꯋꯦꯕ, "ꯑꯁ, ꯏꯇꯥꯎ, ꯉꯁꯤꯗꯤ ꯌꯥꯝ ꯊꯤ ꯅꯨꯡꯉꯥꯏꯇꯦ꯫" ꯑꯩꯅ, "ꯀꯩ ꯇꯧꯔꯒꯦ, ꯏꯇꯥꯎ?" "ꯑꯁ, ꯑꯩꯈꯣꯏ," ꯃꯍꯥꯛꯁꯦ ꯃꯤꯅꯨꯡꯁꯤ ꯌꯥꯝ ꯆꯥꯎꯕ, ꯄꯨꯛꯆꯦꯜ ꯌꯥꯝ ꯆꯥꯎꯕ ꯃꯤꯅꯦꯕ, ꯁ꯭ꯇꯨꯗꯦꯟ ꯑꯣꯏꯔꯤꯉꯩ ꯃꯇꯝꯅꯤꯀꯣ꯫ ꯃꯍꯥꯛꯅ ꯍꯥꯏꯕꯀꯣ, "ꯑꯁ, ꯌꯥꯝ ꯅꯨꯡꯉꯥꯏꯇꯦ, ꯏꯃꯥꯗꯒꯤ ꯑꯍꯟ ꯑꯣꯏꯔꯝꯅꯤ, ꯑꯕꯣꯛ ꯍꯣꯏꯒꯨꯝꯕ ꯕꯦꯁ ꯑꯣꯏꯔꯝꯅꯤ, ꯁꯨꯃꯥꯏꯅ ꯏꯪꯒꯥꯏꯅꯕꯗꯨꯗ ꯑꯩꯅ ꯏꯟꯕꯗꯣ ꯃꯥ ꯂꯣꯡꯅ ꯇꯥꯏꯌꯦ, ꯂꯣꯡꯅ ꯇꯥꯕꯗꯣ, ꯑꯗꯨꯗꯣ ꯃꯍꯥꯛꯅ ꯑꯩꯅ ꯊꯦꯡꯕꯗ ꯃꯍꯥꯛꯅ ꯁꯨꯃꯥꯏꯅ ꯂꯣꯡꯅ ꯇꯥꯕꯒꯤ ꯐꯤꯕꯝꯗ ꯑꯩ ꯃꯤꯠꯇ ꯑꯗꯨꯝ ꯎ ꯂꯩ꯫ ꯌꯥꯝ ꯊꯤ ꯅꯨꯡꯉꯥꯏꯇꯦ꯫ ꯏꯃꯥꯒꯨꯝꯕꯗꯣ ꯑꯩꯅ ꯉꯁꯤ ꯈꯨꯠ ꯊꯥꯔꯕꯅꯦ꯫ ꯑꯗꯨꯕꯨ ꯑꯩ ꯃꯍꯥꯛ ꯆꯤꯡꯈꯠꯀꯦ ꯈꯣꯠꯀꯠꯀꯦ ꯇꯧ ꯇꯥꯔꯁꯨ ꯑꯁꯣꯝ ꯅꯥꯀꯟꯗ ꯏꯪꯒꯥꯏꯔꯛꯄ ꯃꯌꯥꯝ ꯑꯃ ꯂꯩꯕꯅꯤꯅ ꯃꯍꯥꯛ ꯆꯤꯡꯈꯠꯄ ꯉꯝꯗꯦ꯫ ꯑꯗꯨꯒꯤ ꯃꯊꯛꯇꯁꯨ ꯑꯩꯈꯣꯏ ꯁꯥꯔꯗꯨꯁꯨ ꯑꯩꯒꯤ ꯇꯨꯡꯗ ꯂꯦꯞꯄꯅꯤꯅ ꯏꯪꯒꯥꯏꯅꯔꯤꯕꯁꯤꯡꯁꯦ ꯆꯤꯡꯈꯠꯇꯒꯩ, ꯏꯪꯒꯥꯏꯅꯔꯤꯕꯁꯤꯡꯁꯦ ꯌꯥꯎꯗꯒꯩ ꯑꯇꯨꯕꯗꯣ ꯆꯤꯡꯈꯠꯂ ꯂꯩ ꯍꯥꯏꯅ ꯑꯩꯈꯣꯏ ꯁꯥꯔꯅ ꯑꯩꯉꯣꯟꯗ ꯀꯔꯤ ꯍꯥꯏꯔꯛꯇꯒꯦ, ꯀꯔꯤ ꯉꯥꯡꯉꯛꯀꯗꯒꯦ ꯈꯟꯕꯗꯒꯤ ꯑꯩ ꯀꯩꯝꯇ ꯇꯧꯕ ꯉꯝꯗꯦ꯫ ꯃꯊꯛ ꯊꯪꯕꯅ ꯌꯥꯗꯕꯅꯤ, ꯎꯄꯥꯏ ꯂꯩꯇꯕꯅꯤꯅ ꯑꯩꯈꯣꯏꯁꯨ ꯑꯗꯨꯝ ꯇꯧꯔꯦ꯫ ꯑꯗꯨ ꯅꯨꯡꯉꯥꯏꯇꯕꯗꯤ ꯐꯥꯎꯗꯕ ꯅꯠꯇꯦ, ꯃꯈꯣꯏꯅꯗꯤ ꯁꯥꯅꯦꯅ ꯈꯜꯂꯝꯒꯅꯤ, ꯊꯃꯣꯏꯗꯗꯤ ꯑꯗꯨꯛ ꯃꯇꯤꯛ ꯅꯨꯡꯉꯥꯏꯇꯕ ꯐꯥꯎꯋꯦꯅ꯫ ꯁꯤꯃꯛ ꯐꯅꯌꯥꯝ ꯌꯥꯎꯔꯝꯒꯅꯤ, 99% ꯌꯥꯎꯔꯝꯒꯅꯤ ꯍꯧꯖꯤꯛ ꯄꯨꯂꯤꯁ ꯀꯃꯥꯟꯗꯣ ꯑꯣꯏꯔꯤꯁꯤꯡꯗ꯫ ꯃꯈꯣꯏꯁꯨ ꯃꯅꯤꯄꯨꯔ ꯀꯥꯏꯕ ꯄꯥꯝꯄꯣꯠꯇꯦꯅꯦ꯫ ꯁꯨꯡ ꯄꯥꯝ ꯄꯥꯝꯃꯣꯏ꯫ ꯑꯩꯈꯣꯏꯅ ꯄꯥꯝꯗꯦ ꯁꯨꯃꯥꯏꯅ ꯃꯈꯣꯏꯁꯨ ꯄꯥꯝꯃꯝꯃꯣꯏ꯫ ꯑꯆꯧ ꯑꯁꯥꯡꯁꯨ ꯄꯥꯝꯃꯝꯃꯣꯏ꯫ ꯏꯚꯦꯟ CMꯕꯨ ꯄꯥꯝꯃꯝꯃꯣꯏꯕ꯫ ꯑꯗꯨ ꯇꯥꯔꯁꯨ ꯃꯊꯛ ꯊꯪꯕꯅ ꯌꯥꯗꯦ, ꯃꯊꯛ ꯊꯪꯕꯅ ꯌꯥꯗꯦꯅ ꯁꯨꯝ ꯆꯠꯂ ꯂꯩ ꯇꯥꯔꯗꯤ ꯀꯔꯤꯅꯣꯕ ꯇꯧꯗꯣꯏꯁꯦ? ꯑꯗꯨꯝ ꯂꯣꯏ ꯇꯥꯕꯅꯦ, ꯑꯗꯨꯝ ꯀꯥꯡꯈꯣꯡ ꯆꯥꯏ ꯇꯥꯕꯅꯦ꯫ ꯁꯤ ꯃꯇꯥꯡꯗ ꯑꯩ ꯄꯣꯏꯟꯠ ꯑꯝꯇꯪ ꯍꯥꯏꯖꯔꯛꯀꯦꯕ꯫ ꯍꯥꯏꯗꯤ ꯑꯩꯈꯣꯏ ꯍꯧꯖꯤꯛ ꯑꯣꯏꯔꯤꯕ CM N Biren, honourable CM N ꯕꯤꯔꯦꯟꯁꯦ ꯈꯪꯕ꯭ꯔꯥ? ꯃꯅꯤꯄꯨꯔꯒꯤꯗꯃꯛꯇ, ꯂꯩꯕꯥꯛꯀꯤꯗꯃꯛꯇ ꯌꯥꯝ ꯊꯤꯅ ꯈꯟꯕ CMꯅꯦꯕ꯫ ꯑꯩꯅ ꯃꯍꯥꯛꯁꯦ ꯈꯪꯕ꯭ꯔꯥ? ꯍꯥꯏꯗꯤ ꯀꯣꯡꯒ꯭ꯔꯦꯁꯇ ꯂꯩꯔꯤꯉꯩꯗ ꯈꯪꯕ꯭ꯔꯥ? CM ꯕꯤꯔꯦꯟꯒꯤ ꯃꯃꯤꯡꯁꯦ ꯇꯥꯕ ꯍꯧꯔꯦꯕ꯫ ꯊꯥꯏꯅ ꯃꯇꯝ ꯑꯃꯗ ꯍꯥꯏꯅꯔꯝꯃꯦ, ꯆꯨꯝꯕ꯭ꯔꯥ ꯂꯥꯟꯕ꯭ꯔꯥ ꯈꯪꯗꯦꯀꯣ, ꯃꯈꯣꯏ ꯍꯥꯏꯅꯔꯝꯃꯦ, ꯍꯥꯏꯗꯤ ꯑꯦꯛꯁ CMꯒ ꯔꯥꯏꯠ ꯍꯦꯟꯅꯦꯅ, ꯃꯕꯥꯅꯤꯁꯦ ꯂꯦꯐ ꯔꯥꯏꯠ ꯍꯦꯟꯅꯦ, ꯃꯕꯥꯅꯤ ꯌꯥꯝ ꯊꯤ ꯅꯨꯡꯁꯤꯅ ꯂꯩꯌꯦꯅ꯫ ꯑꯗꯣ ꯁꯤꯗ ꯑꯩꯅ ꯍꯥꯏꯅꯤꯡꯕ ꯄꯣꯏꯟꯠ ꯑꯃꯗꯤ ꯈꯪꯕ꯭ꯔꯥ? ꯃꯇꯝ ꯑꯃꯗ ꯏꯆꯦ ꯃꯅꯣꯔꯃꯥ, ꯁꯤꯈꯤꯕꯒꯤ ꯃꯇꯥꯡꯗ, ꯑꯐꯁꯄꯥꯒꯤ ꯏꯔꯥꯡ ꯀꯟꯅ ꯇꯧꯕꯒꯤ ꯃꯇꯥꯡꯗ, ꯑꯗꯨꯗ ꯀꯩꯒꯨꯝꯕ ꯃꯅꯤꯄꯨꯔꯁꯤꯗꯒꯤ ꯑꯐꯁꯄꯥ ꯍꯦꯛ ꯂꯧꯊꯣꯛꯇ ꯇꯥꯔꯗꯤ ꯔꯤꯖꯥꯏꯟ ꯇꯧꯅꯤ ꯍꯥꯏꯅ ꯃꯈꯣꯏ MLA ꯅꯤꯄꯥꯟ ꯍꯥꯏꯌꯦꯕ꯫ ꯑꯗꯨꯒꯤ MLA ꯅꯤꯄꯥꯟꯗꯨꯗ ꯈꯪꯕ꯭ꯔꯥ, ꯑꯩꯈꯣꯏ ꯍꯧꯖꯤꯛ ꯑꯣꯏꯔꯤꯕ ꯑꯣꯅꯔꯦꯕꯜ CM N ꯕꯤꯔꯦꯟꯁꯦ ꯑꯁꯤ ꯃꯁꯥꯃꯛꯁꯨ ꯌꯥꯎꯋꯦꯕ꯫ ꯑꯗꯨ ꯃꯇꯝꯗꯨꯗ ꯃꯍꯥꯛ ꯀꯣꯡꯒ꯭ꯔꯦꯁꯇ ꯂꯩꯔꯤꯀꯣ, ꯑꯗꯨ ꯃꯁꯥꯃꯛꯁꯨ ꯌꯥꯎꯋꯦꯕ꯫ ꯑꯁꯤꯗ ꯑꯩꯅ ꯍꯥꯏꯅꯤꯡꯉꯤ ꯄꯣꯏꯟꯁꯦꯀꯣ, ꯃꯍꯥꯛꯁꯦ ꯈꯪꯕ꯭ꯔꯥ, ꯂꯩꯕꯥꯛꯀꯤ ꯑꯗꯨꯛ ꯃꯇꯤꯛ ꯈꯟꯕ, ꯂꯩꯕꯥꯛꯄꯨ ꯌꯥꯝ ꯊꯤꯅ ꯅꯨꯡꯁꯤꯖꯕ, ꯃꯍꯥꯛꯀꯤ ꯊꯋꯥꯏꯗꯤ ꯂꯩꯕꯥꯛꯅ ꯍꯦꯟꯅ ꯂꯨꯝꯅ ꯈꯟꯕ ꯃꯤꯁꯛ ꯑꯃꯅꯦ ꯍꯥꯏꯕꯁꯦ ꯁꯤꯁꯦ ꯑꯩ ꯄ꯭ꯔꯨꯐ ꯇꯧꯅꯤꯡꯕꯩ ꯋꯥꯅꯤ꯫ ꯑꯗꯣ ꯁꯤꯗ ꯅꯠꯇꯦ, ꯃꯍꯥꯛꯅ ꯍꯦꯛ ꯁꯔꯀꯥꯔ ꯄꯥꯏꯔꯛꯄ ꯍꯧꯕ ꯃꯇꯝꯗ ꯊꯥ 3 ꯍꯦꯟꯅ ꯅꯦꯁꯅꯦꯜ ꯍꯥꯏꯋꯦ ꯕ꯭ꯂꯣꯀꯦꯠ ꯂꯩꯔꯝꯕꯗꯣ, ꯑꯗꯨꯗꯤ ꯌꯦꯡꯉꯣ, ꯌꯥꯝ ꯊꯨꯕ, ꯑꯊꯨꯕ ꯃꯇꯝꯗ ꯃꯍꯥꯛꯅ ꯍꯥꯏ, ꯍꯦꯛ ꯚꯣꯠ ꯀꯥꯔ ꯇꯥꯔꯗꯤ ꯑꯁꯤꯁꯦ ꯍꯥꯟꯅ ꯐꯣꯀꯁ ꯇꯧꯅꯦꯅ, ꯑꯁꯤꯁꯦ ꯍꯥꯟꯅ ꯃꯍꯥꯛ ꯌꯥꯅꯕ ꯄꯣꯔꯛꯑꯦ꯫ ꯑꯗꯩ ꯆꯤꯡꯗ ꯆꯠꯇꯅ ꯀꯦꯕꯤꯅꯦꯠ ꯃꯤꯐꯝ ꯐꯝꯕ ꯈꯣꯠꯄ ꯃꯌꯥꯝ ꯑꯃ ꯇꯧꯔꯦꯕ꯫ ꯁꯤꯗ ꯈꯜꯂꯦ ꯑꯩꯅ, ꯑꯁ, ꯈꯔꯗꯤ ꯃꯥꯏ ꯄꯥꯛꯄ ꯄꯨꯔꯛꯑꯅꯤ, ꯃꯇꯝ ꯑꯃꯒꯤ ꯑꯩꯈꯣꯏꯒꯤ ꯆꯤꯡꯃꯤ ꯇꯝꯃꯤ ꯄꯨꯟꯅ ꯅꯨꯡꯁꯤꯅꯕ ꯄꯨꯟꯁꯤ ꯑꯃꯗꯨ ꯑꯣꯏꯔꯛꯑꯅꯤ꯫ ꯆꯤꯡꯒꯤ ꯃꯤꯅꯁꯨ ꯇꯝꯗ ꯂꯥꯛꯄꯗ ꯅꯨꯡꯉꯥꯏꯅ ꯂꯩꯖꯕ, ꯇꯝꯒꯤ ꯃꯤꯅꯁꯨ ꯆꯤꯡꯗ ꯆꯠꯆꯕꯗ ꯃꯀꯥ ꯂꯥꯝꯅ ꯆꯠꯆꯕꯒꯤ ꯃꯇꯝꯗꯣ ꯌꯧꯔꯛꯑꯅꯤꯅ ꯊꯃꯣꯏ ꯅꯨꯡꯉꯥꯏꯕ ꯐꯥꯎꯖꯕ꯫ ꯑꯗꯨ ꯇꯥꯔꯁꯨ ꯍꯧꯖꯤꯛꯇꯤ ꯈꯪꯕ꯭ꯔꯥ, ꯃꯈꯣꯏꯗꯣ ꯉꯁꯥꯏ ꯑꯩꯅ ꯋꯥꯔꯤ ꯂꯤꯈꯤꯕꯗꯣ, ꯑꯩꯈꯣꯏ ꯏꯃꯥꯟꯅꯕ ꯀꯃꯥꯟꯗꯣ ꯑꯣꯏꯕꯒꯤ ꯑꯃ ꯋꯥꯔꯤ ꯂꯤꯈꯤꯕꯗꯣ, ꯑꯗꯨꯃꯥꯏꯅꯀꯣ ꯃꯍꯥꯛꯁꯨ ꯈꯪꯕ꯭ꯔꯥ, ꯃꯊꯛ ꯊꯪꯕꯅ ꯌꯥꯗꯦ ꯍꯥꯏꯕꯒꯤ ꯃꯑꯣꯡꯗ ꯇꯧꯕꯒꯤ ꯃꯑꯣꯡ ꯑꯃ ꯎꯔꯛꯑꯦꯕ꯫ ꯌꯥꯗꯦ, ꯃꯆꯤꯟꯃꯛꯅꯗꯤ ꯗꯥꯏꯔꯦꯛ ꯍꯥꯏꯗꯦꯀꯣ, ꯑꯗꯣ ꯊꯃꯣꯏꯗ ꯐꯥꯎꯋꯦꯕ꯫ ꯑꯁꯦꯡꯕꯒꯤ ꯊꯃꯣꯏꯗ ꯐꯥꯎꯋꯦ꯫ ꯍꯥꯏꯗꯤ ꯏꯝꯄꯦꯛ TV ꯈꯪꯗꯦ, ISTV ꯈꯪꯗꯦ, ꯃꯈꯣꯏ ꯑꯉꯝ ꯑꯊꯧꯅ ꯈꯟꯅ ꯅꯩꯅꯕ ꯄꯥꯎ ꯀꯩꯀꯩꯗ ꯌꯥꯎꯔꯛꯄꯁꯤꯗ ꯈꯪꯕ꯭ꯔꯥ, ꯃꯈꯣꯏꯒꯤꯁꯦ ꯈꯪꯕ꯭ꯔꯥ, ꯍꯧꯖꯤꯛ ꯊꯣꯛꯏꯕ ꯏꯁꯨꯁꯦ ꯃꯅꯤꯄꯨꯔ ꯁꯨꯡꯀꯥꯏ ꯀꯥꯏꯍꯜꯂꯣꯏ, ꯀꯥꯏꯕ ꯌꯥꯎꯔꯝ ꯇꯥꯔꯁꯨ ꯑꯩꯈꯣꯏꯅ ꯁꯨꯡꯌꯥ ꯌꯥꯔꯣꯏ, ꯅꯠꯇ꯭ꯔ ꯃꯅꯤꯄꯨꯔꯒꯤ ꯏꯁꯨ ꯑꯃꯠꯇ ꯌꯥꯎꯗꯦ ꯍꯥꯏꯅ ꯁꯨꯃꯥꯏꯅ ꯀ꯭ꯂꯤꯌꯥꯔ ꯀꯠ ꯉꯥꯡꯕ ꯁꯨꯡꯉꯝ ꯉꯝꯗꯦꯕ ꯍꯧꯖꯤꯛꯐꯥꯎ꯫ ꯉꯁꯤꯐꯥꯎ ꯈꯪꯍꯜꯂꯛꯇꯦ꯫ ꯑꯩꯈꯣꯏꯁꯨ ꯉꯝꯅꯕ ꯇꯧꯔꯤ, ꯑꯩꯈꯣꯏꯁꯨ ꯄꯨꯟꯅ ꯆꯠꯃꯤꯟꯅꯔꯒ ꯍꯥꯏꯃꯤꯟꯅꯁꯦꯅ ꯁꯨꯃꯥꯏꯅ, ꯍꯥꯏꯗꯤ ꯂꯤꯗꯔ ꯑꯃꯒꯤ ꯔꯣꯜ ꯂꯧꯗꯕ ꯍꯥꯏꯇꯥꯔꯦ, ꯄꯣꯁꯃꯦꯟ ꯑꯃꯒꯤ ꯔꯣꯜ ꯂꯧꯕꯒꯤ ꯇꯥꯏꯞꯇ ꯇꯧꯕ ꯍꯥꯏꯇꯥꯔꯦ꯫ ꯍꯥꯏꯗꯤ ꯁꯣꯝ ꯅꯥꯀꯟꯗ ꯄ꯭ꯔꯖꯥ ꯃꯤꯌꯥꯝ ꯃꯌꯥꯝ ꯑꯃꯅ ꯁꯣꯝ ꯅꯥꯀꯟꯗ ꯑꯅꯤꯡꯕ ꯑꯄꯥꯝꯕꯗꯣ ꯃꯍꯥꯛꯅ ꯂꯣꯏꯅ ꯏꯈꯠꯂꯒ ꯄꯨꯈꯠꯂꯒ ꯁꯦꯟꯇꯔꯗ ꯄꯤꯕ, ꯁꯦꯟꯇꯔꯒꯤ ꯑꯃꯨꯛ ꯑꯅꯤꯡꯕ ꯑꯄꯥꯝꯕꯗꯣ ꯃꯍꯥꯛꯅ ꯑꯃꯨꯛ ꯈꯟꯖꯜꯂꯛꯑꯒ ꯁꯣꯝ ꯅꯥꯀꯟꯗ ꯄ꯭ꯔꯦꯁꯇ ꯑꯃꯨꯛ ꯍꯥꯏꯔꯒ ꯄ꯭ꯔꯖꯥ ꯃꯤꯌꯥꯝꯗ ꯄꯤꯕ, ꯁꯨꯃꯥꯏꯅ ꯄꯣꯁꯃꯦꯟꯒꯤ ꯔꯣꯜ ꯑꯣꯏ ꯇꯧꯋꯦꯕ, ꯂꯤꯗꯔꯒꯤ ꯔꯣꯜ ꯇꯧꯗꯕ ꯎꯗꯕ ꯃꯃꯤ ꯑꯃ ꯂꯥꯛꯑꯦꯕ꯫ ꯑꯗꯣ ꯁꯤꯁꯦ ꯑꯩꯅ ꯁꯨꯝ ꯈꯟꯕꯗ ꯉꯁꯥꯏꯒꯤ ꯀꯃꯥꯟꯗꯣꯒꯤ ꯋꯥꯔꯤꯗꯣ, ꯑꯗꯨꯒꯤ ꯋꯥꯔꯤꯗꯣ ꯂꯩꯔꯝꯒꯗ꯭ꯔꯥ ꯍꯥꯏꯅ ꯈꯜꯂꯦ꯫ ꯁꯤ ꯑꯩꯒꯤ ꯋꯥꯈꯜꯂꯣꯟꯅꯤꯀꯣ, ꯁꯤꯃꯛ ꯂꯩ ꯍꯥꯏꯅꯗꯤ ꯂꯩꯇꯦꯀꯣ꯫ ꯑꯗꯣ ꯁꯤꯗ ꯑꯩꯅ ꯍꯥꯏꯖꯅꯤꯡꯕ ꯄꯣꯏꯟ ꯑꯃꯇꯪ ꯍꯥꯏꯅꯤꯡꯉꯦꯕꯀꯣ꯫ ꯑꯗꯣ ꯁꯤ ꯄꯣꯏꯟꯁꯦ ꯆꯨꯝꯃꯤ ꯂꯥꯜꯂꯤ ꯃꯌꯥꯝꯅ ꯖꯁ ꯇꯧꯕꯤꯔꯝꯃꯣ꯫ ꯑꯩꯈꯣꯏ ꯌꯨꯠꯁꯤꯡꯁꯦ ꯈꯪꯕ꯭ꯔꯥ, ꯍꯣꯏ, ꯃꯇꯝ ꯑꯃꯒꯤ ꯄꯣꯂꯤꯇꯤꯛꯁꯇꯣ ꯍꯧꯖꯤꯛꯀ ꯌꯥꯝ ꯊꯤ ꯆꯥꯟꯅꯔꯣꯏ꯫ ꯍꯧꯖꯤꯛꯇꯤ ꯌꯥꯝ ꯊꯤꯅ ꯆꯥꯎꯈꯠꯂꯕ ꯃꯇꯝꯅꯦ꯫ ꯍꯧꯖꯤꯛꯇꯤ ꯈꯨꯠꯇ ꯃꯣꯕꯥꯏꯜ ꯄꯥꯏꯕ, ꯈꯨꯠꯇ ꯄ꯭ꯔꯤꯊꯤꯕꯤ ꯄꯥꯏꯔꯕ ꯃꯇꯝꯅꯦ꯫ ꯍꯥꯏꯗꯤ ꯀꯔꯤ ꯂꯝꯗꯅ ꯀꯔꯤ ꯇꯧꯔꯤ, ꯀꯔꯤ ꯂꯝꯗꯅ ꯀꯃꯥꯏꯅ ꯇꯧꯔꯤ, ꯀꯃꯥꯏꯅ ꯀꯅꯥ ꯇꯧꯔꯤ, ꯑꯗꯨ ꯀꯅꯥ ꯂꯣꯏꯅ ꯈꯪꯉꯕ ꯃꯇꯝꯅꯦꯕ꯫ ꯃꯇꯝꯅꯤ ꯈꯪꯕ꯭ꯔꯥ, ꯑꯩꯈꯣꯏ ꯌꯨꯠꯁꯤꯡꯅ ꯍꯧꯖꯤꯛ ꯄꯥꯝꯃꯤꯁꯦꯀꯣ ꯈꯪꯕ꯭ꯔꯥ, ꯑꯇꯩ ꯀꯩꯝ ꯄꯥꯝꯗꯦꯕ꯫ ꯑꯩꯈꯣꯏꯒꯤꯗꯃꯛꯇ ꯂꯦꯞꯄꯤꯕꯗꯣ ꯄꯥꯝꯃꯦꯕ꯫ ꯏꯁꯝ ꯁꯝꯅ ꯏꯁꯦꯡ ꯁꯦꯡꯅ ꯍꯥꯏꯒꯦꯀꯣ, ꯍꯧꯖꯤꯛ ꯐꯝ ꯄꯥꯏꯔꯤꯕ ꯃꯤ ꯂꯣꯏꯅꯃꯛꯇ ꯍꯥꯏꯖꯒꯦ, ꯑꯃꯈꯛꯇꯪꯅ ꯑꯇꯝꯅꯅ ꯍꯥꯏꯕ ꯅꯠꯇꯦ꯫ ꯆꯧꯀ꯭ꯔꯤꯒꯤꯗꯃꯛꯇ ꯈꯜꯂꯒ, ꯇꯤꯀꯦꯠꯀꯤꯗꯃꯛꯇ ꯈꯜꯂꯒ, ꯑꯗꯨꯗꯒꯤ ꯑꯩꯈꯣꯏꯒꯤ ꯃꯅꯤꯡꯗ ꯂꯩꯔꯤꯕ ꯃꯔꯀꯥꯒꯤꯗꯃꯛꯇ ꯈꯜꯂꯒ ꯋꯥꯗꯣ ꯉꯥꯡꯕꯤꯒꯅꯨꯕ꯫ ꯃꯅꯤꯄꯨꯔꯒꯤꯗꯃꯛꯇ ꯈꯜꯂꯒ ꯋꯥ ꯉꯥꯡꯉꯛꯑꯣꯕ꯫ ꯑꯩ ꯉꯥꯡꯗꯦ ꯍꯥꯏꯕꯗꯤ ꯅꯠꯇꯦꯀꯣ, ꯉꯥꯡꯉꯝꯕꯗꯤ ꯌꯥꯏ, ꯑꯗꯨꯕꯨ ꯑꯩꯒꯤ ꯑꯣꯏꯕ ꯃꯤꯠꯀꯤ ꯚ꯭ꯌꯨꯗꯀꯣ ꯉꯥꯡꯗꯕꯩ ꯇꯥꯏꯞ ꯇꯧꯋꯦꯕ꯫ ꯍꯥꯏꯗꯤ ꯈꯠꯅ ꯅꯩꯅꯕꯁꯦ ꯑꯩ ꯑꯗꯨꯝ ꯇꯥꯏꯌꯦꯕ, ꯑꯁꯤ ꯑꯩꯒꯤ ꯑꯦꯗꯤꯛꯅꯦ꯫ ꯅꯨꯡꯗꯥꯡꯗꯀꯣ ꯈꯠꯅ ꯅꯩꯅꯕ ꯏꯝꯄꯦꯛ ꯇꯤꯚꯤꯒ ISTVꯒ ꯇꯣꯝ ꯇꯤꯚꯤꯒꯤ ꯃꯔꯛ ꯃꯔꯛꯇ ꯇꯥꯏꯀꯣ, ꯃꯈꯣꯏꯒꯤ ꯇꯣꯛ ꯁꯣꯗꯣ, ꯇꯣꯛ ꯄꯣꯏꯟꯠꯗꯣ꯫ ꯑꯗꯨꯗꯣ, ꯑꯗꯨꯗ ꯃꯈꯣꯏꯅ ꯍꯥꯏꯗꯤ ꯁꯝꯅ ꯍꯥꯏꯔꯕꯗ ꯈꯪꯕ꯭ꯔꯥ, BJPꯒꯤ ꯃꯤ ꯑꯃ ꯌꯥꯎꯔꯕ, ꯀꯪꯒ꯭ꯔꯦꯁꯀꯤ ꯃꯤ ꯑꯃ ꯌꯥꯎꯔꯕ ꯈꯪꯕ꯭ꯔꯥ, ꯃꯈꯣꯏꯒꯤ ꯈꯛꯇꯪ ꯕꯦꯅꯤꯐꯤꯠ ꯑꯣꯏꯍꯧꯅꯕ, ꯃꯈꯣꯏꯒꯤ ꯃꯔꯀꯥꯗꯨꯒꯤ ꯈꯛꯇꯪ ꯀꯥꯟꯅꯅꯕ ꯄꯣꯏꯟꯠꯁꯦ ꯈꯔ ꯈꯔ ꯑꯗꯨꯝ ꯂꯧꯍꯧꯋꯦꯕ, ꯀꯣꯆꯤ ꯈꯔ ꯈꯔ ꯑꯗꯨꯝ ꯀꯣꯠꯍꯧꯋꯦꯕ꯫ ꯍꯥꯏꯗꯤ ꯑꯩꯈꯣꯏꯅ ꯐꯩ ꯍꯥꯏꯅꯩ ꯃꯑꯣꯡꯗ꯫ ꯁꯤꯁꯦ ꯇꯧꯕꯤꯅꯨꯕ꯫ ꯁꯤ ꯁꯨꯡꯇꯧ ꯇꯧꯕꯤꯅꯨ꯫ ꯍꯣꯏ, ꯑꯇꯩ ꯀꯩꯝ ꯍꯥꯏꯅꯤꯡꯉꯥꯏ ꯂꯩꯇꯦ꯫ ꯌꯥꯔꯣꯏ ꯍꯥꯏꯗꯤ ꯌꯥꯔꯣꯏ, ꯁꯨꯡꯌꯥ ꯌꯥꯔꯣꯏ, ꯌꯥꯕ ꯁꯨꯡꯉꯝ ꯉꯝꯃꯣꯏ꯫ ꯁꯤꯁꯦ ꯈꯛꯇꯪ ꯍꯥꯏꯕꯤꯌꯨ꯫ ꯑꯗꯨꯗ ꯈꯪꯕ꯭ꯔꯥ, ꯑꯩꯈꯣꯏ ꯃꯅꯤꯡꯗ ꯑꯩꯈꯣꯏ ꯂꯣꯏ ꯂꯩ꯫ ꯃꯈꯣꯏꯅ ꯇꯥꯟꯊꯣꯛꯅꯤꯡꯕ ꯇꯥꯟꯊꯣꯛꯆꯔꯛꯁꯅꯨ, ꯃꯈꯣꯏꯒꯤ ꯃꯥꯌꯣꯛꯇ ꯉꯥꯡꯉꯦꯅ ꯃꯈꯣꯏꯅ ꯇꯧꯅꯤꯡꯕ ꯇꯧꯖꯁꯅꯨ, ꯕꯦꯀꯤꯡꯗ ꯑꯩꯈꯣꯏ ꯂꯩꯔꯤ, ꯑꯩꯈꯣꯏ ꯂꯣꯏꯅ ꯂꯩꯔꯤ, ꯄ꯭ꯔꯖꯥ ꯃꯤꯌꯥꯝ ꯂꯩꯔꯤ, ꯉꯁꯤ ꯌꯨꯠ ꯃꯌꯥꯝ ꯑꯃ ꯂꯩꯔꯤ꯫ ꯃꯊꯪꯗ ꯂꯨꯄꯥ ꯑꯝꯇ ꯇꯤꯡꯗꯅ ꯅꯪ ꯉꯁꯤ ꯀꯥꯔꯤꯕ ꯐꯝꯁꯦ ꯑꯁꯤꯗꯤ ꯍꯦꯟꯅ ꯆꯥꯎꯕ ꯑꯃ ꯀꯥꯔꯛꯀꯅꯤ꯫ ꯁꯤ ꯑꯩꯒꯤ ꯊꯥꯖꯕꯅꯦ, ꯑꯩꯒꯤ will. ꯃꯌꯥꯝ ꯄ꯭ꯔꯨꯐ ꯇꯧꯔꯝꯃꯣ꯫ ꯀꯩꯒꯨꯝꯕ ꯈꯪꯕ꯭ꯔꯥ, ꯍꯧꯖꯤꯛ ꯑꯩꯅ ꯍꯥꯏꯔꯤꯕ ꯍꯧꯖꯤꯛ ꯄꯣꯏꯟꯠꯁꯤꯗꯀꯣ, ꯅꯈꯣꯏꯁꯨ ꯌꯥꯅꯤꯡꯕ ꯑꯣꯏꯇꯥꯔꯗꯤꯀꯣ, ꯃꯌꯥꯝ ꯂꯥꯏꯛ ꯅꯝꯃꯝꯃꯣ꯫ ꯑꯗꯨꯒ ꯚ꯭ꯌꯨꯋꯔ ꯃꯌꯥꯝꯅꯁꯨ ꯌꯦꯡꯕꯤꯌꯣ, ꯂꯥꯏꯛꯁꯦ ꯀꯌꯥ ꯃꯇꯤꯛ ꯌꯥꯝꯒꯦꯅ꯫ ꯑꯩꯈꯣꯏ ꯍꯧꯖꯤꯛ ꯂꯩꯔꯤꯕ ꯌꯨꯠꯁꯤꯅꯀꯣ ꯈꯪꯕ꯭ꯔꯥ, ꯚꯣꯠ ꯊꯥꯗꯕ ꯃꯇꯝꯗꯀꯣ ꯈꯪꯕ꯭ꯔꯥ, ꯄꯩꯁꯥꯗ ꯈꯟꯗꯦ, ꯗꯣꯟꯗ ꯈꯟꯗꯦ, ꯃꯍꯥꯛꯅ ꯑꯣꯏꯔꯛꯀꯗꯧꯕ ꯆꯧꯀ꯭ꯔꯤꯗ ꯈꯟꯗꯦ꯫ ꯑꯩꯈꯣꯏ ꯃꯅꯤꯄꯨꯔꯒꯤꯗꯃꯛꯇ, ꯑꯩꯈꯣꯏ ꯄ꯭ꯔꯖꯥꯒꯤꯗꯃꯛꯇ ꯀꯌꯥꯃꯨꯛ ꯌꯥꯝꯅ ꯀꯠꯊꯣꯛꯄ ꯉꯝꯅꯤ, ꯀꯔꯤ ꯇꯧꯕ ꯉꯝꯅꯤ ꯍꯥꯏꯕꯗꯣ ꯑꯗꯨꯒꯤꯗꯃꯛꯇ ꯈꯜꯂꯦꯕ꯫ ꯑꯗꯨꯒ ꯑꯩꯈꯣꯏ ꯃꯅꯤꯄꯨꯔꯒꯤ ꯑꯣꯏꯕ ꯏꯁꯨꯁꯤꯗꯤ ꯃꯈꯥ ꯇꯥꯅ ꯃꯔꯤ ꯃꯔꯤ ꯂꯥꯛꯀꯅꯤ꯫ ꯍꯧꯖꯤꯛ CABꯒꯤ ꯏꯁꯨ ꯑꯃ ꯂꯥꯛꯑꯅꯤ, ꯑꯗꯨꯗꯤ ꯕꯣꯔꯗꯔ ꯄꯤꯂꯔꯒꯤ ꯏꯁꯨ ꯀꯃꯥꯏꯅ ꯇꯧꯕꯅꯣ ꯈꯪꯗꯦ, ꯇꯨꯃꯤꯟꯅ ꯂꯦꯞꯈꯔꯦ꯫ ꯑꯗꯨꯅ ꯏꯁꯨꯁꯦ ꯑꯗꯨꯝ ꯃꯔꯤ ꯃꯔꯤ ꯃꯌꯥꯝ ꯂꯥꯛꯑꯅꯤ꯫ ꯑꯗꯨꯅ ꯁꯤꯗ ꯑꯩꯈꯣꯏ ꯃꯌꯥꯝꯅ ꯂꯦꯞꯀꯗꯕ ꯗꯤꯁꯤꯖꯟ, ꯑꯩꯈꯣꯏ ꯃꯌꯥꯝꯅ ꯈꯟꯅꯒꯗꯕꯁꯤꯗꯤ ꯉꯥꯏꯍꯥꯛ ꯉꯥꯏꯍꯥꯛꯀꯤ ꯑꯣꯏꯕ ꯁꯣꯂꯨꯁꯟꯅ ꯌꯥꯔꯔꯣꯏ꯫ ꯌꯥꯗꯦ ꯍꯥꯏꯕ ꯑꯃ ꯈꯪꯍꯟꯕ ꯃꯇꯝ ꯑꯣꯏꯔꯦ꯫ ꯁꯤ ꯑꯃꯗꯤ ꯁꯨꯡꯌꯥ ꯌꯥꯔꯣꯏ, ꯁꯨꯡꯉꯝ ꯉꯝꯃꯣꯏ ꯍꯥꯏꯕ ꯈꯪꯍꯟꯕ ꯃꯇꯝ ꯌꯧꯔꯦ꯫ ꯑꯗꯨꯅ ꯑꯩꯈꯣꯏ ꯄꯨꯟꯅ ꯌꯨꯅꯤꯇꯤ ꯑꯣꯏꯔꯒ, ꯄꯨꯟꯅ ꯋꯥꯈꯜ ꯇꯥꯃꯤꯟꯅꯔꯒ, ꯍꯥꯏꯗꯤ ꯑꯈꯪ ꯑꯍꯩ ꯑꯉꯝ ꯑꯊꯧꯁꯤꯡꯅ ꯉꯥꯡꯉꯤꯕꯁꯤꯡꯁꯦ, ꯍꯥꯏꯗꯤ ꯃꯣꯏ MLA ꯅꯠꯇꯦꯀꯣ, ꯑꯩꯈꯣꯏ CSOꯁꯤꯡꯅ ꯉꯥꯡꯉꯤꯁꯤꯡꯁꯦ, ꯃꯈꯣꯏꯅ ꯉꯥꯡꯉꯤꯁꯤꯡꯁꯦ ꯇꯥꯔꯒ ꯃꯈꯣꯏꯒꯤ ꯃꯇꯨꯡ ꯏꯟꯕ, ꯃꯈꯣꯏꯅ ꯍꯥꯏꯔꯤꯗꯣ ꯀꯔꯤꯅꯣ ꯍꯥꯏꯔꯒ ꯐꯖꯅ ꯇꯤꯟ ꯌꯣꯠꯊꯔꯒ ꯈꯟꯊꯕ ꯃꯇꯝ ꯌꯧꯔꯦ꯫ ꯅꯠꯇ ꯇꯥꯔꯗꯤ ꯈꯪꯕ꯭ꯔꯥ, ꯄ꯭ꯔꯣꯕ꯭ꯂꯦꯝꯁꯦ ꯈꯪꯕ꯭ꯔꯥ, ꯍꯧꯖꯤꯛ ꯄ꯭ꯔꯣꯕ꯭ꯂꯦꯝ ꯁꯣꯜꯐ ꯇꯧꯔꯤꯗꯣ ꯈꯪꯕ꯭ꯔꯥ, ꯊꯥ 5 ꯐꯥꯅ ꯆꯠꯇꯕꯒꯤ ꯄ꯭ꯔꯣꯕ꯭ꯂꯦꯝ ꯁꯣꯜꯐ ꯈꯨꯇꯧ ꯇꯧꯔꯛꯀꯅꯤ꯫ ꯊꯥ 5 ꯐꯥꯅ ꯑꯃꯨꯛ ꯂꯥꯛꯀꯅꯤ, ꯊꯥ 5 ꯐꯥꯅ ꯑꯃꯨꯛ ꯂꯥꯛꯀꯅꯤ꯫ ꯑꯗꯨ ꯑꯣꯏꯇꯥꯔꯗꯤ ꯑꯩꯈꯣꯏ ꯃꯅꯤꯄꯨꯔꯁꯦ ꯀꯩꯗꯧꯅꯨꯡꯗ ꯆꯥꯎꯈꯠꯄ ꯁꯨꯡꯉꯝ ꯉꯝꯃꯣꯏ꯫ ꯍꯦꯟꯅ ꯍꯦꯟꯅ ꯂꯩꯈꯥ ꯇꯥꯔꯛꯄ ꯄꯨꯟꯁꯤ ꯑꯃ ꯑꯣꯏꯔꯛꯀꯅꯤ, ꯍꯦꯟꯅ ꯍꯦꯟꯅ ꯃꯅꯤꯄꯨꯔꯒꯤ ꯁꯛꯇꯝꯁꯦ ꯃꯃꯤ ꯁꯥꯝꯖꯜꯂꯛꯀꯅꯤ꯫ ꯑꯗꯨꯅ ꯑꯗꯨ ꯑꯉꯝ ꯑꯊꯧꯁꯤꯡꯗ ꯑꯩ ꯑꯃꯨꯛꯀ ꯁꯦꯡꯗꯣꯛꯆꯒꯦ꯫ ꯉꯁꯤ ꯑꯩꯍꯥꯛꯅ ꯍꯥꯏꯖꯔꯤ ꯑꯁꯤꯗ ꯑꯁꯣꯏꯕ ꯑꯔꯥꯟꯕ ꯑꯃꯁꯨꯡ ꯀꯥ ꯍꯦꯟꯕ ꯊꯃꯣꯏ ꯁꯣꯛꯄ ꯋꯥ ꯌꯥꯎꯖ ꯇꯥꯔꯁꯨ ꯅꯆꯥꯅꯤ ꯈꯜꯂ ꯉꯥꯛꯄꯤꯌꯨ꯫ ꯑꯩꯈꯣꯏꯁꯨ ꯑꯗꯣꯝꯕꯨ ꯑꯩ ꯍꯦꯛ ꯄꯣꯛꯄ ꯏꯄꯥꯅꯤ, ꯂꯩꯕꯥꯛꯁꯤꯒꯤ ꯃꯄꯤ ꯃꯄꯥꯅꯤ ꯈꯜꯂꯒ ꯊꯃꯣꯏꯗ ꯂꯩꯕ ꯋꯥꯍꯩ ꯋꯥꯔꯣꯟꯁꯤꯡꯗꯣ ꯑꯃꯠꯇ ꯂꯩꯇꯅ ꯀꯅꯥ ꯅꯠꯇꯦꯅ ꯐꯣꯡꯗꯣꯛꯆꯕꯅꯤ꯫ ꯁꯨꯃꯥꯏꯅ ꯇꯧꯕꯅ ꯐꯒꯗ꯭ꯔꯥ? ꯁꯨꯃꯥꯏꯅ ꯈꯟꯖꯥꯟꯅꯕ ꯑꯃ ꯂꯩꯔꯦ, ꯁꯨꯃꯥꯏꯅ ꯋꯥꯈꯜ ꯇꯥꯗꯕ ꯑꯃ ꯂꯩꯔꯦ, ꯁꯤꯁꯦ ꯋꯥꯈꯜ ꯑꯝꯇ ꯇꯥꯍꯟꯕꯤꯌꯨꯅ ꯍꯥꯏꯖꯕꯅꯤ꯫ ꯁꯤꯗ ꯀꯥ ꯍꯦꯟꯕ ꯅꯨꯡꯉꯥꯏꯇꯕ ꯈꯣꯠꯇꯕ ꯑꯔꯥꯟꯕ ꯑꯁꯣꯏꯕ ꯌꯥꯎ ꯇꯥꯔꯁꯨ ꯈꯔ ꯅꯤꯡꯉꯥꯏ ꯆꯥꯎꯕ ꯅꯆꯥ ꯑꯃꯅꯤ ꯈꯜꯂꯒ ꯉꯥꯛꯄꯤꯌꯨ꯫